ꯈꯜꯂꯨ ꯀꯔꯤꯒꯨꯝꯕ ꯅꯪꯅ ꯆꯞ ꯆꯥꯅ ꯀꯔꯤ ꯍꯥꯏꯒꯅꯤ ꯈꯪꯉꯕ ꯅꯪꯅ ꯉꯥꯎꯖꯕ ꯅꯨꯄꯤꯗꯨꯗ ꯃꯗꯨꯅ ꯃꯥꯕꯨ ꯅꯪꯉꯣꯟꯗ ꯉꯥꯎꯍꯟꯕ ꯉꯝꯕ ꯀꯔꯤꯒꯨꯝꯕ ꯅꯪꯉꯣꯟꯗ ꯁꯤꯒꯤ ꯄꯥꯋꯔꯁꯦ ꯂꯩꯔꯕ ꯅꯪꯅ ꯀꯔꯝꯍꯥꯏꯅ ꯁꯤꯖꯤꯟꯅꯅꯤ ꯀꯔꯤꯒꯨꯝꯕ ꯅꯪꯅ ꯇꯁꯦꯡꯅ ꯈꯪꯉꯕ ꯅꯨꯄꯤꯅ ꯄꯥꯝꯖꯕ ꯊꯥꯒꯠ ꯋꯥꯍꯩꯗꯣ ꯑꯃꯗꯤ ꯃꯈꯣꯏꯅ ꯅꯪꯉꯣꯟꯗꯒꯤ ꯀꯔꯤ ꯑꯁꯥ ꯇꯧꯒꯦ ꯍꯥꯏꯕꯗꯣ ꯃꯗꯨ ꯈꯪꯕꯗ ꯅꯪꯅ ꯑꯉꯛꯄ ꯐꯥꯎꯅꯤ ꯈꯤꯇꯪ ꯀꯟꯐ꯭ꯌꯨꯁ ꯑꯣꯏꯕꯁꯨ ꯌꯥꯏ ꯅꯪꯅ ꯈꯪꯅꯤ ꯅꯨꯄꯤꯅ ꯇꯁꯦꯡꯅ ꯄꯥꯝꯖꯕꯗꯣ ꯅꯪꯉꯣꯟꯗ ꯃꯆꯤꯟꯅ ꯍꯥꯏꯌꯣꯅ ꯐꯣꯡꯗꯣꯔꯛꯑꯣꯏ ꯁꯤꯒꯤ ꯚꯤꯗꯤꯑꯣꯁꯤꯗ ꯑꯩꯅ ꯈꯪꯍꯟꯅꯤ ꯐꯨꯜ ꯄ꯭ꯔꯨꯞ ꯑꯣꯏꯔꯕ ꯊꯥꯒꯠ ꯋꯥꯍꯩ 3 ꯃꯗꯨꯅ ꯅꯨꯄꯤꯕꯨ ꯃꯀꯣꯛ ꯃꯃꯩ ꯉꯥꯎꯍꯟꯒꯗꯕ ꯅꯪꯒꯤꯗꯃꯛ ꯉꯁꯤꯗꯤ ꯌꯥꯝꯅ ꯐꯕ ꯇꯤꯞꯁ ꯑꯃꯁꯨ ꯂꯩ ꯃꯔꯨꯞ ꯃꯌꯥꯝꯗ ꯁꯤꯌꯔ ꯇꯧꯅꯕ ꯑꯗꯨꯅ ꯍꯧꯅꯕ ꯇꯧꯔꯁꯤ ꯅꯨꯄꯤ ꯑꯃꯅ ꯅꯪꯉꯣꯟꯗ ꯀꯔꯝꯍꯥꯏꯅ ꯉꯥꯎꯍꯟꯒꯅꯤ ꯈꯪꯅꯤꯡꯉꯤ ꯅꯠꯇ꯭ꯔꯥ ꯃꯥꯅ ꯍꯥꯟꯅꯗꯒꯤ ꯅꯪꯉꯣꯟꯗ ꯏꯟꯇꯔꯦꯁꯇꯦꯠ ꯑꯣꯏꯔꯗꯤ ꯌꯥꯝꯅ ꯐꯔꯦ ꯑꯗꯨꯕꯨ ꯀꯔꯤꯒꯨꯝꯕ ꯃꯥꯅ ꯍꯧꯖꯤꯛꯐꯥꯎ ꯏꯟꯇꯔꯦꯁꯇꯦꯠ ꯑꯣꯏꯗ꯭ꯔꯗꯤ ꯑꯩꯅ ꯈꯪꯍꯟꯅꯤ ꯃꯗꯨ ꯀꯔꯝꯍꯥꯏꯅ ꯍꯣꯡꯗꯣꯛꯀꯅꯤ ꯊꯥꯒꯠ ꯋꯥꯍꯩ ꯈꯔ ꯁꯤꯖꯤꯟꯅꯗꯨꯅ ꯁꯤꯀ꯭ꯔꯦꯠꯇꯤ ꯀꯔꯤꯅꯣ ꯍꯥꯏꯕꯗ ꯃꯔꯨꯞ ꯃꯥꯕꯨ ꯊꯃꯣꯏ ꯁꯦꯡꯅ ꯑꯃꯗꯤ ꯅꯨꯡꯗꯒꯤ ꯐꯣꯡꯗꯣꯛꯄ ꯊꯥꯒꯠ ꯋꯥꯍꯩꯅ ꯌꯥꯝꯅ ꯁ꯭ꯄꯦꯁꯤꯌꯦꯜ ꯑꯣꯏꯕ ꯀꯅꯦꯛꯁꯟ ꯑꯃ ꯁꯦꯝꯕ ꯉꯝꯃꯤ ꯃꯁꯤ ꯃꯥꯕꯨ ꯅꯪꯉꯣꯟꯗ ꯄꯥꯝꯍꯟꯅꯕ ꯈꯛꯀꯤ ꯋꯥ ꯅꯠꯇꯦ ꯃꯁꯤꯗꯤ ꯑꯁꯦꯡꯕ ꯃꯔꯤ ꯑꯃ ꯁꯦꯝꯒꯠꯄꯅꯤ ꯅꯪꯅ ꯔꯦꯗꯤ ꯑꯣꯏꯔꯗꯤ ꯃꯁꯤ ꯄ꯭ꯔꯦꯛꯇꯤꯁ ꯇꯧꯗꯨꯅ ꯑꯣꯏꯔꯛꯄ ꯃꯦꯖꯤꯛꯇꯣ ꯌꯦꯡꯅꯕ ꯍꯧꯔꯁꯤ ꯑꯗꯨꯗꯤ 1. ꯁꯤꯀ꯭ꯔꯦꯠ ꯑꯃ ꯀꯅꯥꯒꯨꯝꯕ ꯑꯃꯕꯨ ꯊꯥꯒꯠꯄ ꯍꯥꯏꯕꯁꯤ ꯆꯨꯝꯅ ꯇꯥꯅꯤꯡꯕ ꯋꯥꯍꯩ ꯍꯥꯏꯕ ꯈꯛꯇꯗꯒꯤ ꯌꯥꯝꯅ ꯍꯦꯜꯂꯤ ꯃꯁꯤꯗꯤ ꯀꯅꯥꯒꯨꯝꯕ ꯑꯃꯕꯨ ꯐꯤꯜ ꯇꯧꯍꯟꯕ ꯅꯪꯅ ꯃꯥꯕꯨ ꯇꯁꯦꯡꯅ ꯎꯕ ꯉꯝꯃꯤ ꯈꯪꯉꯤ ꯐꯣꯡꯗꯣꯛꯄꯅꯤ ꯑꯗꯨꯒ ꯃꯁꯤ ꯇꯧꯕꯒꯤ ꯑꯆꯨꯝꯕ ꯃꯑꯣꯡ ꯂꯩ ꯃꯗꯨꯅ ꯃꯥꯒꯤ ꯅꯨꯡ ꯌꯧꯅ ꯈꯪꯍꯧꯗꯅ ꯃꯥꯒꯤ ꯋꯥꯈꯜꯂꯣꯟꯗ ꯌꯩꯕ ꯉꯝꯕ ꯃꯁꯤ ꯇꯧꯕꯁꯤꯅ ꯃꯥꯕꯨ ꯅꯪꯒꯤ ꯑꯀꯣꯏꯕꯗ ꯂꯩꯅꯤꯡꯍꯟꯕ ꯅꯪꯒꯤ ꯑꯦꯇꯦꯟꯁꯟ ꯄꯨꯝꯕ ꯐꯪꯅꯕ ꯀꯥ ꯍꯦꯟꯅ ꯄꯥꯝꯍꯟꯕ ꯑꯗꯨꯅ ꯑꯩꯅ ꯁꯣꯂꯤꯠ ꯑꯣꯏꯕ ꯇ꯭ꯔꯤꯛꯁ ꯈꯔ ꯁꯤꯌꯔ ꯇꯧꯒꯦ ꯅꯉꯣꯟꯗ ꯍꯥꯏꯔꯤꯕ ꯇ꯭ꯔꯤꯛꯁꯤ ꯊꯥꯒꯠ ꯋꯥꯍꯩ ꯈꯔꯅꯤ ꯃꯁꯤꯅ ꯅꯨꯄꯤꯕꯨ ꯏꯔꯥꯏ ꯂꯥꯏꯅ ꯍꯔꯥꯎꯍꯟꯕ ꯑꯃꯗꯤ ꯅꯉꯣꯟꯗ ꯉꯥꯎꯍꯟꯕ ꯉꯝꯕ ꯑꯩꯉꯣꯟꯗ ꯊꯥꯖꯧ ꯅꯪꯅ ꯁꯤꯒꯤ ꯇꯤꯞꯁꯦ ꯁꯤꯖꯤꯟꯅꯕ ꯍꯧꯕꯒ ꯅꯪꯅ ꯈꯪꯅꯤ ꯀꯌꯥꯝꯅ ꯂꯥꯏꯕ ꯑꯣꯏꯕꯒꯦ ꯍꯥꯏꯕꯗꯣ ꯅꯨꯄꯤꯕꯨ ꯅꯉꯣꯟꯗ ꯉꯥꯎꯍꯟꯕꯗ ꯑꯗꯨꯕꯨ ꯑꯍꯥꯟꯕꯗ ꯃꯔꯨꯑꯣꯏꯕ ꯋꯥꯔꯅꯤꯡ ꯑꯃ ꯊꯥꯒꯠ ꯋꯥꯍꯩ ꯈꯔ ꯂꯩ ꯀꯩꯗꯧꯅꯨꯡꯗ ꯅꯪꯅ ꯍꯥꯏꯔꯣꯏꯗꯕ ꯑꯁꯦꯡꯕꯒꯤ ꯅꯪꯅ ꯀꯔꯤꯒꯨꯝꯕ ꯀꯥꯟꯗ ꯊꯦꯡꯅꯔꯝꯃꯅꯤ ꯏꯀꯥꯏꯒꯟꯕ ꯅꯨꯄꯥ ꯈꯔꯅ ꯅꯔꯚꯁ ꯑꯣꯏꯕ ꯃꯈꯣꯏꯅ ꯄꯥꯝꯖꯕ ꯅꯨꯄꯤꯗꯨꯒ ꯋꯥꯔꯤ ꯁꯥꯟꯅꯕꯒꯤ ꯋꯥꯈꯜ ꯈꯛ ꯈꯟꯕꯗ ꯌꯥꯝꯅ ꯑꯆꯧꯕ ꯑꯀꯤꯕ ꯑꯃ ꯅꯨꯄꯥ ꯈꯔꯒꯤꯗꯤ ꯃꯈꯣꯏꯅ ꯊꯥꯒꯠ ꯋꯥꯍꯩ ꯐꯣꯡꯗꯣꯛꯄꯕꯨ ꯂꯥꯟꯅ ꯂꯧꯕꯅꯤ ꯃꯗꯨꯅ ꯃꯈꯣꯏꯕꯨ ꯔꯤꯖꯦꯛꯁꯟ ꯑꯣꯏꯍꯟꯕ ꯌꯥꯕ ꯃꯈꯣꯏꯅ ꯈꯜꯂꯤ ꯀꯔꯤ ꯑꯣꯏꯅꯤ ꯃꯥꯅ ꯈꯪꯗ꯭ꯔꯗꯤ ꯀꯔꯤ ꯑꯣꯏꯅꯤ ꯃꯥꯅ ꯂꯥꯟꯅ ꯂꯧꯔꯗꯤ ꯁꯨꯃꯥꯏꯅ ꯇꯧꯕꯁꯤꯅ ꯃꯈꯣꯏꯕꯨ ꯅꯨꯄꯤꯒꯤ ꯐ꯭ꯔꯦꯟ ꯑꯣꯏꯅ ꯑꯗꯨꯝ ꯂꯩꯍꯜꯍꯧꯋꯤ ꯅꯠꯇ꯭ꯔꯒ ꯃꯈꯣꯏꯒꯤ ꯑꯗꯨꯒꯤ ꯃꯇꯧꯗꯨꯅ ꯁꯨꯡꯌꯥ ꯍꯦꯛ ꯌꯥꯕꯤꯔꯛꯇꯕ ꯃꯁꯤꯗꯤ ꯃꯥꯅ ꯄꯥꯝꯖꯕ ꯑꯄꯤꯛꯄ ꯈꯩꯗꯣ ꯈꯪꯕꯗ ꯂꯩ ꯈꯪꯉꯕ ꯀꯔꯤꯒꯨꯝꯕ ꯃꯥꯅ ꯃꯥꯒꯤ ꯂꯨꯛꯁ ꯍꯣꯡꯗꯣꯛꯑꯕ ꯁꯝꯅ ꯍꯥꯏꯔꯕꯗ ꯀꯔꯤꯒꯨꯝꯕ ꯃꯥꯒꯤ ꯁꯝ ꯀꯛꯑꯕ ꯅꯠꯇ꯭ꯔꯒ ꯂꯤꯞꯁꯇꯤꯛꯀꯤ ꯑꯅꯧꯕ ꯁꯦꯠ ꯑꯃ ꯊꯥꯔꯕ ꯑꯗꯨꯒ ꯅꯪꯅ ꯊꯃꯣꯏ ꯁꯦꯡꯅ ꯊꯥꯒꯠꯂꯕ ꯅꯪꯉꯣꯟꯗ ꯌꯥꯝꯅ ꯄꯛꯆꯩꯌꯦꯅ ꯃꯁꯤꯅꯤ ꯅꯪꯅ ꯇꯧꯒꯗꯕ ꯁꯤꯗꯤ ꯁꯨꯃꯥꯏꯅ ꯍꯥꯏꯕꯒꯨꯝꯕꯅꯤ ꯍꯦ ꯅꯪꯅ ꯍꯣꯡꯗꯣꯛꯏꯕꯗꯣ ꯑꯩꯁꯨ ꯈꯪꯉꯤ ꯑꯗꯨꯒ ꯅꯪꯁꯦ ꯎꯕꯗ ꯌꯥꯝꯅ ꯄꯛꯆꯩ ꯍꯥꯏꯕꯒꯨꯝꯕꯅꯤ ꯑꯗꯨꯒ ꯈꯔꯁꯨ ꯂꯩꯔꯤ ꯈꯪꯖꯤꯜꯂꯨ ꯅꯨꯄꯤꯅ ꯃꯥꯒꯤ ꯃꯄꯥꯟꯊꯣꯡꯒꯤ ꯐꯤꯔꯣꯜꯗꯣ ꯆꯦꯛꯁꯤꯟꯅ ꯈꯜꯂꯕ ꯃꯔꯨꯑꯣꯏꯅ ꯅꯪꯒ ꯀꯣꯏꯕ ꯆꯠꯃꯤꯟꯅꯕꯗ ꯃꯁꯤ ꯃꯌꯦꯛ ꯁꯦꯡꯂꯕ ꯁꯥꯏꯟ ꯑꯃꯅꯤ ꯃꯥꯅ ꯅꯪꯉꯣꯟꯗ ꯏꯟꯇꯔꯦꯁꯇꯦꯠ ꯑꯣꯏ ꯍꯥꯏꯕ ꯀꯔꯤꯒꯨꯝꯕ ꯃꯥꯅ ꯋꯥꯈꯜ ꯍꯦꯟꯅ ꯊꯥꯗꯔꯕ ꯑꯅꯧꯕ ꯁ꯭ꯅꯤꯀꯔꯁ ꯑꯃ ꯎꯞꯄ ꯅꯠꯇ꯭ꯔꯒ ꯍꯥꯟꯅꯒ ꯃꯥꯟꯅꯗꯕ ꯏꯌꯥꯔꯤꯡꯁ ꯌꯥꯜꯂꯕ ꯃꯥꯅ ꯅꯪꯕꯨ ꯏꯝꯄ꯭ꯔꯦꯁ ꯇꯧꯅꯤꯡꯉꯤ ꯑꯩꯉꯣꯟꯗ ꯊꯥꯖꯧ ꯃꯥ ꯉꯥꯎꯗꯨꯅ ꯆꯠꯀꯅꯤ ꯅꯪꯅ ꯃꯥꯒꯤ ꯑꯄꯤꯛꯄ ꯗꯤꯇꯦꯜꯁ ꯈꯩꯁꯦ ꯈꯪꯕꯗ 2. ꯏꯆꯝ ꯆꯝꯅ ꯉꯛꯅꯤꯡꯉꯥꯏ ꯑꯣꯏꯕ ꯄꯣꯏꯟꯇꯤ ꯀꯔꯤꯅꯣ ꯍꯥꯏꯕꯗ ꯀꯅꯥꯒꯨꯝꯕ ꯑꯃꯒꯤ ꯃꯥꯒꯤ ꯊꯃꯣꯏ ꯈꯨꯗꯨꯝ ꯆꯟꯅꯕꯒꯤꯗꯃꯛ ꯅꯪꯅ ꯃꯌꯥꯝꯅ ꯆꯝꯅ ꯉꯥꯡꯅꯔꯤꯕ ꯊꯥꯒꯠ ꯋꯥꯍꯩꯁꯤꯒꯤ ꯂꯦꯚꯦꯜꯁꯦ ꯂꯥꯟꯊꯣꯛꯇꯕ ꯌꯥꯔꯣꯏ ꯅꯪꯅ ꯈꯪꯍꯟꯗꯕ ꯌꯥꯔꯣꯏ ꯃꯗꯨꯗꯤ ꯅꯪꯅ ꯗꯤꯇꯦꯜꯁ ꯈꯩꯗꯣ ꯅꯣꯇꯤꯁ ꯇꯧꯏ ꯍꯥꯏꯕ ꯃꯥꯒꯤ ꯑꯄꯤꯛꯄ ꯏꯪꯒꯤꯠ ꯈꯩꯗꯣ ꯃꯁꯤ ꯈꯪꯕꯁꯤꯅ ꯈꯦꯠꯅꯕ ꯑꯃ ꯄꯨꯔꯛꯀꯅꯤ ꯀꯅꯥꯒꯨꯝꯕ ꯑꯃꯒꯤ ꯄꯔꯁꯣꯅꯦꯂꯤꯇꯤꯕꯨ ꯊꯥꯒꯠꯄꯁꯦ ꯃꯁꯤꯗꯤ ꯅꯪꯅ ꯃꯥꯕꯨ ꯇꯁꯦꯡꯅ ꯎꯕ ꯈꯪꯕ ꯉꯝꯃꯤ ꯎꯠꯊꯣꯛꯄꯒꯨꯝꯕꯅꯤ ꯑꯗꯨꯒ ꯃꯁꯤ ꯇꯧꯕꯁꯤ ꯌꯥꯝꯅ ꯄꯥꯋꯔꯐꯨꯜ ꯑꯣꯏ ꯃꯔꯨꯞ ꯃꯔꯝꯗꯤ ꯅꯪꯅ ꯃꯥꯒꯤ ꯂꯨꯛꯁꯀꯤ ꯋꯥꯡꯃꯗ ꯊꯥꯒꯠꯄꯁꯦ ꯃꯁꯤꯗꯤ ꯁꯨꯃꯥꯏꯅ ꯍꯥꯏꯕꯒꯨꯝꯕꯅꯤ ꯑꯩꯅ ꯈꯪꯉꯤ ꯅꯪꯁꯦ ꯇꯁꯦꯡꯅ ꯀꯅꯥꯅꯣ ꯍꯥꯏꯕꯁꯦ ꯑꯗꯨꯒ ꯃꯗꯨꯅꯅꯤ ꯑꯩꯕꯨ ꯑꯦꯇ꯭ꯔꯦꯛ ꯇꯧꯔꯤꯕ ꯈꯜꯂꯨ ꯀꯔꯤꯒꯨꯝꯕ ꯅꯪꯅ ꯃꯥꯒꯤ ꯏꯪ ꯇꯞꯄ ꯅꯦꯆꯔ ꯃꯥꯒꯤ ꯁꯦꯜꯐ ꯀꯟꯇ꯭ꯔꯣꯜ ꯅꯠꯇ꯭ꯔꯒ ꯃꯥꯒꯤ ꯐꯣꯀꯁꯇꯣ ꯊꯥꯒꯠꯂꯕ ꯃꯁꯤ ꯇꯧꯕꯁꯤꯅ ꯎꯠꯂꯤ ꯅꯪꯅ ꯚꯦꯂ꯭ꯌꯨ ꯂꯩꯅ ꯈꯜꯂꯤ ꯃꯥꯒꯤ ꯀ꯭ꯋꯥꯂꯤꯇꯤꯁꯄꯨ ꯃꯄꯥꯟꯊꯣꯡꯒꯤ ꯐꯖꯕꯒꯤ ꯋꯥꯡꯃꯗꯒꯤ
ꯃꯥꯒꯤ ꯚꯣꯏꯁꯀꯤ ꯇꯣꯟ ꯑꯣꯏꯒꯦꯔꯥ ꯃꯁꯤ ꯇꯧꯕꯁꯤꯅ ꯈꯪꯍꯜꯂꯤ ꯅꯪꯅ ꯑꯦꯇꯦꯟꯁꯟ ꯄꯤ ꯍꯥꯏꯕ ꯃꯥꯒꯤ ꯗꯤꯇꯦꯜꯁ ꯈꯩꯗ ꯑꯗꯨꯒ ꯃꯁꯤ ꯌꯥꯝꯅ ꯉꯛꯅꯤꯡꯉꯥꯏ ꯑꯣꯏ ꯃꯉꯣꯟꯗ ꯅꯪꯅ ꯁꯤꯒꯤ ꯄꯔꯁꯣꯅꯦꯂꯤꯇꯤꯒꯤ ꯂꯝꯆꯠꯈꯩꯁꯦ ꯊꯥꯒꯠꯄ ꯃꯇꯝꯗ ꯅꯪꯅ ꯎꯠꯊꯣꯛꯏ ꯂꯩꯔꯤꯕ ꯑꯇꯣꯞꯄ ꯅꯨꯄꯥꯈꯩꯒ ꯅꯪꯒ ꯃꯥꯟꯅꯗꯦ ꯍꯥꯏꯕ ꯃꯤ ꯑꯅꯝꯕꯅ ꯃꯄꯥꯟꯊꯣꯡꯒꯤ ꯎꯔꯤꯕꯗꯨꯗ ꯈꯛ ꯊꯥꯒꯠꯅꯩ ꯃꯈꯣꯏꯅ ꯀꯥꯎꯊꯣꯛꯏ ꯃꯤ ꯍꯥꯏꯕꯁꯤꯗꯤ ꯃꯄꯥꯟꯊꯣꯡꯒꯤ ꯎꯔꯤꯕꯗꯨꯗꯒꯤ ꯌꯥꯝꯅ ꯍꯦꯜꯂꯤ ꯍꯥꯏꯕ ꯑꯗꯨꯅ ꯑꯦꯇꯦꯟꯁꯟ ꯄꯤꯌꯨ ꯃꯥꯒꯤ ꯍꯤꯡꯉꯤꯕ ꯃꯑꯣꯡꯗꯨꯗ ꯃꯥꯅ ꯆꯠꯊꯣꯛꯀꯟꯗꯕ ꯑꯣꯏꯒꯦꯔꯥ ꯅꯠꯇ꯭ꯔꯒ ꯆꯠꯊꯣꯛꯀꯟꯕ ꯑꯣꯏꯒꯦꯔꯥ ꯑꯗꯨꯒ ꯍꯥꯏꯔꯤꯕꯈꯩꯁꯤ ꯊꯥꯒꯠꯂꯨ ꯃꯁꯤ ꯇꯧꯕꯁꯤꯅ ꯎꯠꯂꯤ ꯅꯪꯅ ꯇꯁꯦꯡꯅ ꯏꯟꯇꯔꯦꯁꯇꯦꯠ ꯑꯣꯏ ꯃꯥꯒꯤ ꯅꯨꯡꯗ ꯑꯣꯏꯖꯔꯤꯕꯗꯨꯗ ꯃꯥꯒꯤ ꯃꯄꯥꯟꯊꯣꯡꯒꯤ ꯐꯖꯕꯗꯨꯗ ꯈꯛ ꯅꯠꯇꯕ 3. ꯃꯥꯒꯤ ꯑꯣꯏꯖꯔꯤꯕꯗꯨꯗ ꯊꯥꯒꯠꯄ ꯅꯪꯅ ꯃꯥꯒꯤ ꯑꯣꯏꯖꯔꯤꯕ ꯃꯑꯣꯡꯗꯨꯗ ꯊꯥꯒꯠꯄ ꯃꯇꯝꯗ ꯃꯥꯒꯤ ꯕꯤꯍꯦꯕꯤꯌꯔ ꯑꯣꯏꯒꯦꯔꯥ ꯅꯠꯇ꯭ꯔꯒ ꯇꯣꯞ ꯇꯣꯞꯄ ꯅꯪꯅ ꯄꯥꯝꯖꯕ ꯃꯉꯣꯟꯗ ꯌꯥꯎꯕ ꯂꯝꯆꯠ ꯑꯣꯏꯒꯦꯔꯥ ꯁꯝꯅ ꯍꯥꯏꯔꯕꯗ ꯁꯨꯃꯥꯏꯅ ꯍꯥꯏꯕꯗꯧꯅ ꯅꯪꯗꯤ ꯌꯥꯝꯅ ꯃꯤꯅꯨꯡꯁꯤ ꯂꯩ ꯑꯩꯅ ꯄꯥꯝꯖꯩ ꯅꯪꯒꯤ ꯂꯥꯡꯖꯕ ꯑꯣꯄꯟ ꯃꯥꯏꯟꯗꯦꯠ ꯑꯣꯏꯕꯗꯣ ꯑꯗꯨꯒ ꯌꯥꯝꯅ ꯅꯨꯡꯉꯥꯏꯕꯗꯤ ꯀꯔꯤꯅꯣ ꯍꯥꯏꯕꯗ ꯅꯪꯅ ꯁꯨꯃꯥꯏꯅ ꯊꯥꯒꯠꯄ ꯃꯇꯝꯗ ꯅꯪꯅ ꯊꯥꯒꯠꯂꯤꯕꯗꯨꯒꯤ ꯃꯑꯣꯡꯗ ꯃꯥꯁꯨ ꯆꯞ ꯃꯥꯟꯅꯅ ꯇꯧꯕ ꯍꯧꯔꯛꯀꯅꯤ ꯃꯁꯤꯗꯤ ꯅꯪꯅ ꯑꯄꯤꯛꯄ ꯃꯔꯨ ꯑꯃ ꯃꯥꯒꯤ ꯋꯥꯈꯜꯂꯣꯟꯗ ꯍꯨꯟꯕꯒꯨꯝꯕꯅꯤ ꯃꯁꯤꯅ ꯃꯥꯕꯨ ꯆꯥꯟꯅꯅ ꯊꯕꯛ ꯇꯧꯕ ꯍꯧꯍꯟꯒꯅꯤ ꯃꯁꯤꯗꯤ ꯑꯁꯦꯡꯕ ꯀꯅꯦꯛꯁꯟꯅꯤ ꯃꯔꯨꯞ ꯃꯁꯤ ꯇꯧꯕꯁꯤ ꯌꯥꯝꯅ ꯄꯥꯋꯔꯐꯨꯜ ꯑꯣꯏꯔꯤꯁꯦ ꯀꯔꯤꯒꯤꯅꯣ ꯈꯪꯕ꯭ꯔꯥ ꯃꯔꯨꯞ ꯃꯔꯝꯗꯤ ꯃꯁꯤꯒꯤ ꯊꯥꯒꯠ ꯋꯥꯍꯩꯁꯤꯗ ꯏꯃꯣꯁꯟꯁ ꯄꯨꯛꯅꯤꯡꯒꯤ ꯑꯣꯏꯕ ꯁꯔꯨꯛ ꯌꯥꯎꯏ ꯅꯨꯄꯤꯗꯤ ꯏꯃꯣꯁꯟꯁꯅ ꯌꯥꯝꯅ ꯐꯥꯎꯍꯜꯂꯤ ꯑꯗꯨꯅ ꯅꯪꯅ ꯃꯗꯨꯒꯤ ꯐꯤꯂꯤꯡꯁ ꯈꯩꯗꯣ ꯍꯦꯟꯒꯠꯍꯜꯂꯤ ꯈꯩꯒꯤ ꯃꯥꯅ ꯅꯪꯉꯣꯟꯗ ꯍꯦꯟꯅ ꯏꯟꯇꯔꯦꯁ ꯂꯧꯔꯛꯀꯅꯤ ꯑꯗꯨꯅ ꯅꯪꯅ ꯅꯨꯄꯥ ꯑꯇꯩ ꯈꯩꯗꯒꯤ ꯇꯣꯉꯥꯟ ꯇꯥꯅꯤꯡꯉꯒꯗꯤ ꯁꯤꯒꯤ ꯄꯨꯛꯅꯤꯡꯒꯤ ꯑꯣꯏꯕ ꯊꯥꯒꯠ ꯋꯥꯍꯩ ꯈꯩꯁꯦ ꯁꯤꯖꯤꯟꯅꯧ ꯃꯁꯤꯒꯤ ꯄꯨꯛꯅꯤꯡꯒꯤ ꯑꯣꯏꯕ ꯊꯥꯒꯠ ꯋꯥꯍꯩ ꯈꯩꯁꯦ ꯗꯥꯏꯔꯦꯛ ꯁꯣꯔꯠꯀꯠꯅꯤ ꯅꯨꯄꯤꯒꯤ ꯊꯃꯣꯏꯗ ꯑꯗꯨꯒ ꯑꯩꯉꯣꯟꯗ ꯊꯥꯖꯧ ꯃꯔꯨꯞ ꯅꯪꯅ ꯑꯃꯨꯛꯇꯪ ꯃꯥꯒꯤ ꯄꯨꯛꯅꯤꯡꯕꯨ ꯊꯦꯡꯕ ꯉꯝꯕ ꯃꯇꯝꯗ ꯃꯥꯅ ꯅꯪꯉꯣꯟꯗ ꯄꯨꯔꯥ ꯃꯥꯏ ꯑꯣꯟꯁꯤꯜꯂꯛꯀꯅꯤ ꯃꯥꯅ ꯐꯥꯎꯅꯤ ꯅꯪ ꯁꯤ ꯃꯥꯒꯤ ꯃꯪꯂꯥꯟꯒꯤ ꯅꯨꯄꯥ ꯑꯃꯗꯧꯅ 4. ꯃꯥꯒꯤ ꯄꯥꯝꯖꯕ ꯑꯃꯗꯤ ꯏꯟꯇꯔꯦꯁꯄꯨ ꯊꯥꯒꯠꯄ ꯅꯪꯅ ꯃꯥꯒꯤ ꯄꯥꯝꯖꯕ ꯊꯕꯛ ꯇꯧꯕꯗ ꯁꯝꯅ ꯍꯥꯏꯔꯕꯗ ꯃꯥꯒꯤ ꯍꯣꯕꯤꯁ ꯅꯠꯇ꯭ꯔꯒ ꯃꯥꯒꯤ ꯊꯕꯛ ꯇꯧꯕꯗ ꯊꯥꯒꯠꯂꯗꯤ ꯅꯪꯅ ꯎꯠꯂꯤ ꯃꯗꯨꯗꯤ ꯅꯪꯅ ꯃꯥꯁꯤ ꯀꯅꯥꯅꯣ ꯍꯥꯏꯕꯗꯣ ꯚꯦꯜꯌꯨ ꯂꯩꯅ ꯈꯜꯂꯤ ꯇꯥꯛꯏ ꯃꯥꯒꯤ ꯃꯄꯥꯟꯊꯣꯡꯒꯤ ꯁꯛꯇꯝ ꯈꯛ ꯅꯠꯇꯅ ꯑꯦꯛꯖꯥꯝꯄꯜ ꯑꯣꯏꯅ ꯑꯩꯅ ꯇꯁꯦꯡꯅ ꯊꯥꯒꯠꯂꯤ ꯅꯪꯒꯤ ꯇꯧꯕ ꯊꯕꯛꯇ ꯀꯌꯥꯝꯅ ꯄꯨꯛꯅꯤꯡ ꯆꯪꯉꯤꯕ ꯀꯠꯊꯣꯛꯏꯕ ꯅꯠꯇ꯭ꯔꯒ ꯌꯥꯝꯅ ꯅꯨꯡꯉꯥꯏꯕ ꯐꯥꯎꯏ ꯅꯪꯅ ꯄꯥꯝꯖꯕ ꯄꯣꯠ ꯑꯃꯒꯤ ꯃꯇꯥꯡꯗ ꯀꯌꯥꯗ ꯊꯋꯥꯏ ꯌꯥꯎꯅ ꯋꯥꯔꯤ ꯇꯝꯃꯤꯕ ꯁꯨꯃꯥꯏꯅ ꯊꯥꯒꯠꯄꯁꯤꯅ ꯃꯌꯥꯝꯒꯤ ꯆꯨꯝꯅ ꯊꯥꯒꯠꯅꯕ ꯃꯑꯣꯡꯗꯒꯤ ꯍꯦꯟꯅ ꯄꯨꯛꯅꯤꯡ ꯄꯦꯜꯍꯟꯕ ꯍꯦꯜꯂꯤ ꯃꯁꯤꯅ ꯎꯠꯂꯤ ꯅꯪꯅ ꯑꯦꯇꯦꯟꯁꯟ ꯄꯤ ꯃꯥꯕꯨ ꯀꯔꯤꯅ ꯍꯔꯥꯎꯍꯟꯒꯦ ꯍꯥꯏꯕꯗꯨꯗ ꯑꯃꯗꯤ ꯃꯥꯒꯤ ꯑꯦꯆꯤꯞꯃꯦꯟꯕꯨ ꯁꯄꯣꯔꯠ ꯇꯧꯏ ꯍꯥꯏꯕ ꯃꯥꯒꯤ ꯁꯤꯒꯤ ꯅꯨꯡꯉꯥꯏꯖꯕꯤꯁꯤꯕꯨ ꯁꯛ ꯈꯪꯕꯤꯕꯁꯤꯅ ꯅꯪꯕꯨ ꯑꯣꯏꯍꯜꯂꯤ ꯀꯅꯥꯒꯨꯝꯕ ꯑꯃ ꯃꯥꯒꯤ ꯇꯁꯦꯡꯅ ꯀꯦꯌꯔ ꯂꯧꯕꯤꯕ ꯃꯤ ꯑꯃ ꯃꯥꯒꯤ ꯊꯋꯥꯏ ꯌꯥꯎꯖꯕ ꯊꯕꯛꯄꯨ ꯅꯪꯅ ꯚꯦꯜꯌꯨ ꯂꯩꯅ ꯈꯟꯕ ꯃꯇꯝꯗ ꯅꯪꯅ ꯎꯠꯂꯤ ꯑꯁꯦꯡꯕ ꯏꯟꯇꯔꯦꯁ ꯃꯥꯒꯤ ꯃꯔꯨ ꯑꯣꯏꯕꯗꯨꯗ ꯃꯁꯤꯅ ꯅꯨꯡꯒꯤ ꯑꯣꯏꯕ ꯃꯔꯤ ꯑꯃ ꯁꯦꯝꯃꯤ ꯁꯤꯒꯨꯝꯕ ꯊꯥꯒꯠ ꯋꯥꯍꯩꯁꯤꯅ ꯃꯉꯣꯟꯗ ꯈꯪꯍꯜꯂꯤ ꯑꯃꯗꯤ ꯃꯥꯒꯤ ꯄꯨꯛꯅꯤꯡ ꯊꯧꯒꯠꯂꯤ ꯃꯁꯥꯒꯤ ꯃꯇꯥꯡꯗ ꯍꯦꯟꯅ ꯁꯤꯌꯔ ꯇꯧꯍꯜꯂꯤ ꯁꯨꯃꯥꯏꯅ ꯇꯧꯕꯁꯤꯅ ꯍꯦꯟꯅ ꯋꯥꯔꯤ ꯊꯣꯛꯍꯟꯗꯨꯅ ꯅꯈꯣꯏꯕꯥꯅꯤꯒꯤ ꯋꯥꯔꯤꯗꯣ ꯍꯦꯟꯅ ꯑꯥꯔꯊ ꯂꯩꯕ ꯑꯣꯏꯍꯜꯂꯤ ꯃꯥꯒꯤ ꯋꯥꯔꯤ ꯍꯦꯟꯅ ꯐꯣꯡꯗꯣꯛꯏꯈꯩ ꯅꯈꯣꯏꯕꯥꯅꯤ ꯄꯨꯛꯅꯤꯡꯒꯤ ꯑꯣꯏꯕ ꯃꯇꯥꯡꯗ ꯍꯦꯟꯅ ꯀꯅꯦꯛ ꯇꯧꯕ ꯍꯦꯟꯅꯤ ꯃꯁꯤꯒꯤ ꯀꯅꯦꯛ ꯇꯧꯕꯁꯦ ꯌꯥꯝꯅ ꯃꯔꯨ ꯑꯣꯏ ꯔꯤꯂꯦꯁꯟꯁꯤꯞꯇꯣ ꯍꯦꯟꯅ ꯀꯟꯈꯠꯅꯕ 5. ꯃꯥꯒꯤ ꯄ꯭ꯔꯣꯒ꯭ꯔꯦꯁ ꯑꯃꯗꯤ ꯑꯦꯆꯤꯞꯃꯦꯟꯕꯨ ꯊꯥꯒꯠꯄ ꯀꯅꯦꯛꯁꯟ ꯁꯦꯝꯒꯠꯄꯒꯤ ꯌꯥꯝꯅ ꯄꯥꯋꯔꯐꯨꯜ ꯑꯣꯏꯕ ꯃꯑꯣꯡ ꯑꯃꯗꯤ ꯄꯔꯁꯣꯅꯦꯜ ꯄ꯭ꯔꯣꯒ꯭ꯔꯦꯁ ꯑꯃꯗꯤ ꯃꯥꯒꯤ ꯃꯥꯏ ꯄꯥꯛꯄ ꯑꯆꯧꯕ ꯑꯣꯏꯒꯦꯔꯥ ꯑꯄꯤꯛꯄ ꯑꯣꯏꯒꯦꯔꯥ ꯃꯗꯨꯕꯨ ꯁꯛ ꯈꯪꯕꯤꯕꯅꯤ ꯁꯨꯃꯥꯏꯅ ꯇꯧꯕ ꯀꯝꯄ꯭ꯂꯤꯃꯦꯟꯁꯤꯅ ꯑꯦꯛꯖꯥꯝꯄꯜ ꯑꯣꯏꯅ ꯑꯩꯅ ꯇꯁꯦꯡꯅ ꯊꯥꯒꯠꯂꯤ ꯅꯪꯒꯤ ꯁꯨꯃꯥꯏꯅ ꯅꯁꯥꯕꯨ ꯍꯦꯟꯅ ꯐꯒꯠꯍꯟꯅꯕ ꯍꯣꯠꯅꯕꯁꯦ ꯅꯠꯇ꯭ꯔꯒ ꯅꯪꯅ ꯀꯌꯥꯗ ꯐꯖꯅ ꯄꯥꯡꯊꯣꯛꯏꯕꯅꯣ ꯃꯁꯤ ꯄꯨꯛꯅꯤꯡ ꯊꯧꯒꯠꯅꯤꯡꯉꯥꯏꯅꯤ ꯁꯨꯃꯥꯏꯅ ꯇꯧꯕꯁꯤꯅ ꯃꯥꯕꯨ ꯚꯦꯜꯌꯨ ꯂꯩ ꯑꯃꯗꯤ ꯁꯄꯣꯔꯠ ꯇꯧꯏ ꯈꯪꯍꯜꯂꯤ ꯁꯤꯒꯨꯝꯕ ꯃꯈꯜꯒꯤ ꯀꯝꯄ꯭ꯂꯤꯃꯦꯟꯁꯦ ꯌꯥꯝꯅ ꯃꯤꯅꯤꯡꯐꯨꯜ ꯑꯣꯏ ꯃꯔꯝꯗꯤ ꯃꯁꯤꯅ ꯎꯠꯂꯤ ꯅꯪꯅ ꯃꯥꯒꯤ ꯍꯣꯠꯅꯖꯕꯕꯨ ꯈꯪꯉꯤ ꯍꯥꯏꯕ ꯃꯁꯤ ꯇꯧꯕꯁꯤꯅ ꯃꯥꯕꯨ ꯁꯦꯐ ꯑꯣꯏꯕ ꯑꯃꯗꯤ ꯅꯪꯒꯤ ꯇꯧꯕꯤꯃꯜ ꯎꯠꯄ ꯈꯪꯍꯜꯂꯤ ꯃꯁꯤꯅ ꯅꯈꯣꯏꯕꯥꯅꯤꯒꯤ ꯃꯔꯤꯗꯣ ꯑꯃꯨꯛ ꯍꯦꯟꯅ ꯀꯟꯈꯠꯍꯜꯂꯤ ꯑꯗꯨꯒ ꯅꯪꯅ ꯃꯥꯒꯤ ꯅꯤꯡꯕ ꯊꯨꯡꯕꯗꯣ ꯍꯔꯥꯎ ꯅꯨꯡꯉꯥꯏꯕ ꯐꯣꯡꯗꯣꯛꯄ ꯀꯥꯟꯗ ꯅꯪꯅ ꯃꯥꯒꯤ ꯏꯀꯥꯏ ꯈꯨꯝꯅꯖꯕ ꯚꯦꯜꯌꯨꯗꯣ ꯍꯦꯟꯅ ꯍꯥꯞꯀꯠꯂꯤ ꯃꯁꯤꯅ ꯇꯥꯛꯏ ꯅꯪꯅ ꯃꯥꯒꯤ ꯆꯥꯎꯈꯠꯄꯒꯤ ꯂꯝꯕꯤꯒꯤ ꯃꯥꯒꯤ ꯁꯥꯏꯠꯇ ꯂꯩ ꯍꯥꯏꯕ ꯃꯁꯤꯅ ꯅꯈꯣꯏꯕꯥꯅꯤꯒꯤ ꯁꯪꯁꯥꯔꯗꯣ ꯑꯃꯅ ꯑꯃꯒꯤ ꯄꯨꯛꯅꯤꯡ ꯊꯧꯒꯠꯅꯕ ꯑꯣꯏꯍꯜꯂꯤ ꯃꯁꯤꯅ ꯃꯉꯣꯟꯗ ꯐꯥꯎꯍꯜꯂꯤ ꯅꯪꯅ ꯃꯥꯒꯤ ꯇꯧꯕ ꯉꯝꯕꯗ ꯊꯥꯖꯩ ꯍꯥꯏꯕ
ꯃꯥꯒꯤ ꯃꯥꯏ ꯄꯥꯛꯄꯕꯨ ꯊꯥꯒꯠꯄꯅ ꯃꯥꯕꯨ ꯍꯦꯟꯅ ꯀꯟꯐꯤꯗꯦꯟ ꯃꯣꯇꯤꯚꯦꯇꯦꯠ ꯑꯣꯏꯍꯜꯂꯤ꯫ ꯅꯪꯅ ꯃꯥꯒꯤ ꯑꯟꯀꯟꯗꯤꯁꯅꯦꯜ ꯁꯄꯣꯔꯠ ꯂꯩ ꯈꯪꯕꯅ